ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯕꯤꯅꯥ ꯊꯣꯛꯆꯣꯝ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯣꯏꯅꯨꯒꯤ ꯏꯃꯨꯡ ꯑꯁꯤ ꯊꯣꯏꯅꯨꯒꯤ ꯃꯃꯥ ꯃꯆꯥ ꯈꯛ ꯂꯩꯕꯅꯤ꯫ ꯊꯣꯏꯅꯨꯒꯤ ꯃꯆꯥꯅꯨꯄꯤ ꯇꯝꯅ ꯃꯈꯣꯏ ꯑꯅꯤꯇ ꯇꯔꯛ ꯂꯩꯖꯔꯝꯃꯤ꯫ ꯑꯗꯨꯕꯨ ꯊꯣꯏꯅꯨ ꯃꯆꯥ ꯑꯗꯨꯕꯨ ꯆꯥꯎꯅꯕ ꯌꯣꯛꯂꯛꯄ ꯃꯇꯝꯗ ꯀꯅꯥꯃꯠꯇꯒꯤ ꯃꯔꯜ ꯁꯣꯛꯂꯨꯗꯦ꯫ ꯃꯍꯥꯛꯅ ꯉꯝꯅꯕ ꯍꯣꯠꯅꯖꯩ, ꯑꯗꯨꯒ ꯊꯣꯏꯅꯨ ꯑꯗꯨꯛꯀꯤ ꯃꯇꯤꯛ ꯐꯖꯔꯝꯃꯤ꯫ ꯊꯣꯏꯅꯨ ꯐꯖꯕꯗ ꯅꯠꯇꯅ ꯃꯆꯥꯅꯨꯄꯤꯗꯨꯁꯨ ꯃꯃꯥ ꯂꯧꯔꯤꯕ꯭ꯔꯥ ꯇꯝꯅꯁꯨ ꯑꯗꯨꯛꯀꯤ ꯃꯇꯤꯛ ꯐꯖꯕ ꯍꯥꯏꯕꯗꯨ ꯑꯣꯏ꯫ ꯊꯣꯏꯅꯨ ꯂꯨꯈ꯭ꯔꯥꯕꯤ ꯑꯣꯏꯕꯅ ꯃꯆꯥꯗꯨ ꯁꯦꯝꯅꯕ ꯍꯣꯠꯅꯕꯗ ꯉꯥꯏꯍꯥꯛꯇ ꯄꯣꯊꯥꯕ ꯐꯪꯖꯔꯝꯗꯦ꯫ ꯋꯥꯔꯦ ꯍꯥꯏꯗꯨꯅ ꯀꯅꯥꯗꯁꯨ ꯏꯁꯤꯡ ꯈꯨꯌꯥ ꯑꯃꯠꯇ ꯅꯤꯔꯨꯗꯦ, ꯑꯗꯨꯒ ꯃꯤꯅ ꯎꯁꯤꯠꯊꯑꯣꯏꯗꯕꯁꯨ ꯌꯥꯔꯝꯗꯦ꯫ ꯑꯗꯨꯃꯉꯥꯏ ꯇꯝꯅꯁꯨ ꯄꯤꯛꯇꯛ ꯇꯧꯔꯒ ꯃꯃꯥꯅ ꯀꯔꯤ ꯍꯦꯟꯒꯅꯤ, ꯃꯆꯤꯟꯁꯨ ꯀꯟꯈ꯭ꯔꯕ꯫ ꯊꯣꯏꯅꯨ ꯏꯪꯈꯣꯜꯗ ꯃꯅꯥ ꯃꯁꯤꯡ ꯊꯥꯗꯨꯅ ꯀꯩꯊꯦꯜ ꯀꯥꯕꯤ ꯏꯃꯥ ꯏꯕꯦꯟꯁꯤꯡꯗ ꯄꯤꯗꯨꯅ ꯌꯣꯜꯍꯟꯕꯅꯤ, ꯑꯗꯨꯒ ꯑꯇꯩ ꯃꯇꯝꯗ ꯑꯉꯝ ꯑꯉꯝꯕ ꯊꯕꯛꯁꯨ ꯁꯨꯖꯔꯝꯃꯤ꯫ ꯑꯗꯨꯒ ꯑꯅꯝꯕ ꯃꯇꯝꯗꯅ ꯃꯤꯒꯤ ꯈꯨꯂꯪ ꯆꯠꯄ ꯅꯠꯇ꯭ꯔꯒ ꯌꯨꯝꯗ ꯊꯝꯂꯤꯕ ꯄꯥꯌꯣꯡ ꯑꯗꯨꯗ ꯐꯤ ꯁꯥꯗꯨꯅ ꯐꯝꯃꯤ꯫ ꯇꯝꯅ ꯏꯃꯨꯡꯗ ꯃꯊꯟꯇ ꯂꯩꯔꯤ, ꯆꯥꯛ ꯊꯣꯡꯗꯨꯅ꯫ ꯃꯇꯝ ꯑꯗꯨꯗ ꯂꯩꯀꯥꯏꯒꯤ ꯃꯤ ꯋꯥꯡꯕꯤ ꯃꯨꯊꯤ ꯆꯪꯂꯛꯂꯒ ꯇꯝꯅꯗ ꯋꯥ ꯍꯥꯏꯔꯛꯏ꯫ "ꯅꯃꯥ ꯂꯩꯇꯕ꯭ꯔꯥ?" ꯇꯝꯅ ꯈꯨꯝꯗꯦ꯫ "ꯅꯃꯥ ꯂꯩꯇꯕ꯭ꯔꯥ ꯍꯥꯏꯔꯤꯁꯦ ꯅꯪꯉꯣꯟꯗꯅꯤꯅꯦ." ꯇꯝꯅ ꯏꯁꯩ ꯉꯪꯂꯒ ꯃꯅꯤꯡꯊꯣꯡꯗ ꯈꯨꯖꯥꯝ ꯍꯩꯗꯣꯛꯄ ꯆꯠꯂꯤ꯫ ꯃꯨꯈꯤ ꯈꯔ ꯁꯥꯎꯅꯤꯡꯉꯤ, ꯑꯗꯨꯒ ꯍꯥꯏꯔꯛꯏ, "ꯏꯕꯦꯝꯃ, ꯅꯪꯕꯨ ꯅꯅꯥ ꯄꯪꯕ꯭ꯔꯣ?" ꯇꯝꯅ ꯑꯗꯨꯃ ꯈꯨꯝꯗꯦ꯫ ꯈꯔ ꯇꯞꯂꯞꯅ ꯃꯨꯈꯤꯅ ꯑꯃꯨꯛ ꯀꯧꯔꯛꯏ, "ꯇꯝꯅ." ꯇꯝꯅ ꯇꯞꯅ, "ꯀꯩ ꯍꯥꯏꯒꯦꯅꯦ ꯃꯨꯈꯤ?" "ꯅꯪ ꯑꯩꯅ ꯉꯁꯥꯏ ꯀꯩ ꯍꯥꯏꯔꯤꯗꯨ ꯇꯥꯗꯕ꯭ꯔꯥ?" "ꯇꯥꯗꯦ, ꯀꯩ ꯍꯥꯏꯈꯤꯒꯦ?" "ꯑꯩꯅ ꯅꯃꯥ ꯂꯩꯕ꯭ꯔꯥ ꯍꯪꯕꯗꯨ ꯅꯪ ꯁꯨꯡꯇꯥꯃꯨꯛ ꯇꯥꯗꯕ?" "ꯏꯅꯦꯒꯤꯗꯣ ꯑꯩꯉꯣꯟꯗ ꯍꯪꯉꯤꯔꯣ?" "ꯅꯪꯉꯣꯟꯗ ꯅꯠꯇ꯭ꯔꯗꯤ ꯏꯃꯨꯡ ꯑꯁꯤꯗ ꯀꯅꯥ ꯂꯩꯗꯅ ꯀꯅꯥꯗ ꯍꯪꯗꯧꯔꯤꯒꯦ ꯑꯩꯕꯣ?" "ꯏꯅꯦꯕꯨ ꯑꯩꯉꯣꯟꯗ ꯍꯥꯟꯅ ꯀꯧꯔꯛꯑꯒ ꯏꯕꯦꯝꯃ ꯅꯣꯏ ꯏꯃꯥ ꯂꯩꯕ꯭ꯔꯥ ꯍꯪꯉꯗꯤ ꯑꯩꯁꯨ ꯈꯨꯝꯃꯣꯏꯗ꯭ꯔꯣ? ꯑꯩꯗꯤ ꯅꯃꯥ ꯂꯩꯕ꯭ꯔꯥ ꯁꯨꯝ ꯍꯪꯕꯗꯨꯗ ꯑꯩꯉꯣꯟꯗ ꯅꯠꯇꯕ꯭ꯔꯥꯅ ꯈꯜꯂꯨꯕ." "ꯑꯗꯨ ꯌꯨꯝꯁꯤꯗ ꯆꯪꯂꯛꯂꯒ ꯍꯪꯂꯤꯕꯅꯤ, ꯅꯪꯉꯣꯟꯗꯅꯦꯗꯅ ꯑꯗꯨꯝ ꯈꯪꯂꯗꯧ ꯅꯠꯇ꯭ꯔꯣ?" "ꯍꯩꯔꯩꯅꯦ, ꯌꯨꯝꯁꯤꯗ ꯄ꯭ꯔꯕ ꯆꯪꯉꯛꯑꯒ ꯅꯃꯥ ꯂꯩꯕ꯭ꯔꯥ ꯍꯥꯏꯁꯤꯕꯨ ꯀꯅꯥ ꯍꯥꯏꯅꯒꯦꯅꯦ? ꯑꯗꯨꯃꯥꯏꯅ ꯈꯣꯟꯒꯗꯣ ꯌꯥꯛꯅ ꯀꯧꯔꯛꯑꯒ ꯑꯩꯅ ꯈꯨꯝꯕꯤꯗꯧ ꯃꯥꯟꯕ꯭ꯔꯣ?" "ꯌꯥꯔꯦ, ꯅꯃꯥꯗꯅꯦ ꯁꯦꯜ ꯈꯔ ꯍꯪꯒꯦꯅ ꯂꯥꯛꯄꯅꯤ, ꯆꯠꯂꯦ ꯅꯨꯡꯁꯤꯈꯤꯗ꯭ꯔꯦ ꯑꯣꯏꯕ꯫ ꯅꯌꯨꯝ ꯄꯥꯟꯕꯕꯨ ꯆꯟꯅꯗꯧꯔꯤꯕ꯭ꯔꯣ ꯅꯪꯕꯨ?" "ꯀꯔꯤ? ꯁꯦꯜ ꯄꯨꯕ ꯂꯥꯛꯄ ꯅꯪꯅ ꯅꯥꯈꯣꯟꯒꯗꯨ ꯀꯜꯂꯤꯅꯤꯅꯦ? ꯑꯍꯜ ꯑꯣꯏꯔꯁꯨ ꯍꯥꯏꯕꯤꯒꯦꯍꯦ, ꯋꯥꯉꯥꯡ ꯁꯉꯥꯡꯗꯨꯅꯒꯗꯤ ꯁꯦꯜ ꯐꯪꯉꯣꯏꯍꯦ꯫ ꯕꯦꯕꯥꯔ ꯀꯥꯏꯅꯗꯤ ꯈꯟꯒꯅꯨ, ꯏꯅꯦꯒꯤ ꯃꯑꯣꯡ ꯃꯇꯧꯗꯨꯅ ꯍꯥꯏꯕꯅꯤ꯫ ꯑꯗꯨꯒ ꯂꯥꯏꯔꯕ ꯅꯣꯡꯃꯒꯤ ꯁꯨꯔꯒ ꯆꯥꯔꯤꯕ ꯏꯃꯥ ꯏꯆꯥꯗꯒꯤ ꯁꯦꯜ ꯄꯨꯒꯦ ꯍꯥꯏꯕꯤꯔꯤꯗꯨꯕꯨ ꯀꯔꯤ ꯋꯥꯈꯜꯅꯣ ꯏꯅꯦ? ꯑꯗꯨꯒ ꯑꯃꯨꯛꯁꯨ ꯁꯤꯡꯕꯤꯔꯛꯑꯣꯏꯗꯣꯔꯤꯕ? ꯂꯩꯁꯥꯕꯤꯅꯕꯨ ꯑꯗꯨꯛ ꯅꯆꯤꯟ ꯀꯟꯕ꯭ꯔꯣ ꯏꯕꯦꯝꯃ? ꯅꯪꯕꯨ ꯅꯨꯄꯥ ꯀꯅꯥꯅ?" ꯋꯥꯗꯣ ꯍꯥꯏꯕ ꯂꯣꯏꯗ꯭ꯔꯤꯉꯩ ꯇꯝꯅꯅ ꯐꯠ ꯍꯥꯏꯔꯛꯏ, "ꯏꯅꯦ, ꯊꯣꯡ ꯂꯣꯜꯂꯒꯦ, ꯂꯩꯍꯧꯈꯤꯗ꯭ꯔꯣ? ꯑꯩꯁꯦ ꯏꯃꯥꯒꯤ ꯆꯥꯛ ꯊꯤꯜꯂꯨꯈꯤꯗꯣꯏꯕ, ꯈꯤꯇ ꯍꯟꯗꯣꯛꯄꯤꯌꯨꯕ." ꯃꯨꯈꯤ ꯌꯥꯝꯅ ꯁꯥꯎꯅꯤꯡꯂꯦ, ꯑꯗꯨꯕꯨ ꯍꯦꯟꯖꯤꯜꯂꯨꯔꯕꯗꯤ ꯁꯦꯜ ꯐꯪꯂꯣꯏꯗ꯭ꯔꯥ ꯈꯟꯕꯅ ꯋꯥ ꯃꯈꯥ ꯇꯥꯔꯝꯗꯅ ꯐꯦꯠ ꯍꯥꯏꯗꯣꯛꯇꯨꯅ ꯆꯠꯈ꯭ꯔꯦ꯫ ꯇꯝꯅꯁꯨ ꯌꯨꯝ ꯑꯗꯨ ꯂꯣꯟꯁꯤꯜꯂꯝꯗꯨꯅ ꯃꯃꯥꯅ ꯈꯨꯂꯪ ꯁꯨꯔꯤꯕ ꯃꯐꯝ ꯑꯗꯨꯗ ꯆꯥꯛ ꯊꯤꯟꯕ ꯂꯥꯛꯂꯝꯃꯤ꯫ ꯂꯝꯕꯤꯗ ꯉꯥꯎꯁꯤꯟꯅꯕ ꯅꯨꯄꯥ ꯈꯔ ꯊꯦꯡꯅꯩ꯫ ꯃꯈꯣꯏꯁꯤꯡ ꯑꯗꯨꯒꯤ ꯃꯔꯛꯇꯒꯤ ꯄꯣꯡꯕꯅ ꯍꯥꯏꯔꯛꯂꯝꯃꯤ, "ꯀꯅꯥꯒꯤ ꯃꯆꯥꯅꯣ? ꯐꯖꯈ꯭ꯔꯦꯗ." "ꯊꯣꯏꯅꯨꯒꯤ ꯃꯆꯥꯅꯤ, ꯄꯥꯕꯗꯤ ꯂꯩꯈꯤꯗ꯭ꯔꯦ, ꯃꯃꯤꯡ ꯄꯨꯔꯦꯜ ꯀꯧꯏ." "ꯌꯥꯝ ꯅꯨꯡꯁꯤꯅ, ꯃꯆꯤꯟ ꯃꯆꯥꯁꯤꯅꯒ ꯈꯨꯃꯩꯅꯦ꯫ ꯑꯗꯣ ꯀꯩꯅꯣ ꯄꯨꯔꯤꯗꯨꯕꯣ, ꯆꯥꯛ ꯌꯣꯝꯂꯣ?" "ꯃꯥꯅꯤ, ꯆꯥꯛ ꯌꯣꯝꯅꯤ." "ꯈꯤꯇ ꯆꯥꯖꯈꯤꯗꯅ." "ꯑꯔꯥꯏꯕ ꯇꯝꯅ ꯅꯠꯇꯦ, ꯃꯤꯅ ꯍꯦꯟꯖꯤꯟꯕ ꯌꯥꯗꯕꯤꯅꯤ." "ꯌꯥꯏꯌꯦ, ꯑꯗꯣ ꯁ꯭ꯋꯥꯏꯗ ꯆꯥꯕꯗꯤ ꯌꯥꯗꯦ." "ꯀꯥꯏꯗ ꯆꯥꯗꯣꯏꯕ?" "ꯂꯧꯕꯨꯛꯇ." "ꯂꯧꯕꯨꯛꯇ ꯆꯠꯂꯒ ꯆꯥꯛ ꯆꯥꯃꯤꯟꯅꯔꯨꯁꯦ ꯍꯥꯏꯔꯣ?" ꯄꯣꯡꯕꯗꯤ ꯂꯧꯕꯨꯛꯇ ꯆꯠꯂꯒ ꯃꯁꯛ ꯐꯖꯕꯤ ꯂꯩꯁꯥꯕꯤꯗꯨꯅ ꯆꯥꯛꯇꯨ ꯆꯥꯔꯨꯁꯦ ꯍꯥꯏꯕꯗꯨꯗ ꯋꯥꯈꯜ ꯏꯈꯟ ꯈꯟꯊꯗꯅ ꯍꯔꯥꯎ ꯃꯃꯥꯟꯅꯕꯁꯤꯡ ꯑꯗꯨꯗ ꯑꯣꯟꯁꯤꯟꯗꯨꯅ ꯍꯥꯏꯔꯛꯂꯝꯃꯤ, "ꯏꯇꯥꯎ ꯃꯌꯥꯝ, ꯂꯥꯏꯕꯛꯁꯦ ꯊꯝꯕꯥꯜ ꯁꯥꯠꯂꯦ, ꯅꯣꯏꯗꯤ ꯂꯥꯛꯑꯣ, ꯅꯇꯩꯃꯒ ꯂꯧꯕꯨꯛ ꯐꯥꯎꯗ ꯆꯠꯂꯨꯒꯦ, ꯂꯩꯔꯝꯃꯨ." ꯃꯈꯣꯏꯁꯤꯡ ꯑꯗꯨꯒꯤ ꯃꯔꯛꯇꯒꯤ ꯑꯃꯅ, "ꯏꯇꯥꯎ, ꯂꯥꯏꯕꯛ ꯌꯦꯡꯉꯨꯔꯣ." ꯇꯝꯅꯁꯨ ꯃꯈꯣꯏꯁꯤꯡ ꯑꯗꯨꯗ ꯅꯣꯛꯐꯦꯠ ꯇꯧꯁꯤꯟꯂꯝꯂꯒ ꯄꯣꯡꯕꯒ ꯂꯧꯕꯨꯛ ꯇꯝꯅ ꯂꯥꯛꯏ꯫ ꯂꯧꯕꯨꯛ ꯌꯧꯔꯛꯄꯗ ꯂꯥꯞꯅ ꯅꯨꯄꯤ ꯃꯌꯥꯝꯅ ꯈꯨꯂꯪ ꯁꯨꯔꯤꯕꯗꯨ ꯎꯕꯗ ꯄꯣꯡꯕꯅ, "ꯑꯁꯣꯝꯒꯤ ꯎ ꯄꯔꯦꯡ ꯍꯧꯔꯤꯁꯤꯒꯤ ꯃꯈꯣꯡꯗ ꯑꯣꯏꯅ ꯆꯥꯔꯨꯁꯤꯔꯣ?"
Yarui, asigi labuk sidoina chagadabani. Asyaramlaga pongbagi wa makha tarakpa nanghandana labuk lumda mai onsinduna mamabu kauraklami. Ima! Ho ima! Tabro! Ho thoinu! Pongbana, koino, no imaro. Kaygino nangna no ima kauriduna. Ay fuandoiro. Natehe, nangse, ay ginupanina taki tawbani ba. Pongba, magok taipit nalaga, nukfit ka tawraga. Ha, ikay, kuwanda harasu, tumiyabasi mo. Thoinusu, masano piki managda changlay, naduga. Kanano mana, nang ginuparo. Hoy, mani ma, mana imagi kulang subada, imagi mahutta, manoy na subiragi. Imana kulang subada, yengba nungayti, adugi laini, nusidray ma, nayano pase. Asi hairaga, pongda nukfit tawraga. Hay ko nang na. Pong masu, kaya hay dino kangzada na kumlay, latli daw na. Hoy, hay ima. Ay na hydray ma. Thoino na mo hayraklami, bima, nang ginupasi, tikreda ko. Pong ba, mamay ngang sili. Adoy su, kulang muhut subidoy si Dima. Pong ba, makokolaga lehawi, upay laita, kulang subada tarami. Tamna, mamada on sinduna. Ima, adudi lawpudam tahiram kiki. Aduga nasigidi yumdangan nakarasi. Chakyom siya, mangon na pito amasi. Karino, ay na kari sadoy pa. Pongbo na, yarni ma. Imahadum sabiro, yarni. Thoinu na, hay ma. Masak tira su, mabukpay niya. Biyama, nang lawsiluro. Iyano pa na niya, mahod silawra hayram mo. Imasak siya, amunta sara kiki. Asum na saksaraga mamamasado lambida halagpada mamay bema thoinu na hayray. Bema, nangbu, nanginupado bu nusibro. Imadi pao kidreda, untong na tikre. Kahidin huima, ay nahayjin na bani. Lambida karantara kito ba, aduda ay nahana henjin ba. Adudagi kulang suzareda na. Ay isadi yam gamina. Lambiduda thauna, sakwalama thaudo lakbani. Thauna ubada tamnana mamada hayraklami. Dudu asini ay ginupa. Asida sagol thauri siro. Mani phajadra. Phajainya ado thajade daide. Asing manima to kausilaga hangadi thajani se. Kaune ado ay namani hainuko mina khale haikini. Kauroi sida ima mai kairani. Kaudaba yaroi ay thajadi. Ima kauragum seba. Ngasaidagi nupiani duna laptakna mangonda makut masa tinduna wari sanaraga leibadu thaunasu uribani adubu karino khallaga leirambani matang aduda thoinuna khangkau kaure sagol tonglibei bungo akhoi somna leirisi ubidrabo tamna pakhatna murum soli choptore da ngaside kari wakhaldagi ai angawi masina hoida bangang silurisi aibu asi khalingai thaunana nakna sangsilakpadu uhudraduna thaunana manakta sangsilaklaga iche aibu kobibra hanglakpaduda tamna khangpre khangi ima kaino khangi uhudi yamtuna sangi kamai changai no nate kaudi nangdo kawe mana ai kaino khangche nang kaido changai no ima nang hayo kai gawi no haibdo nate haigano kaisu nate iche ai chalamagi asi haidra tamna masana haribadu karino masa phawba khangdraduna mamanglomda khongthang bahubaga mamaibe mathoinuna hairaklammi karino nangna khangnei na kauraga karino sakribadu bo asi haraga thaunada onsinuna hairaklammi nongmunya puna thengnaraga wari sarsibu nate ibung asi haraga thoinuna tamnabu tana dana mayumlamda halaklammi thauna karino tawrisi khalaga lehawi adubu thaunana tamnabu masakra makhaidi khanghauri madumakna nungsiba khradi phawrabra haibadu makti natri thaunana thoino amadi tamnasi masin manaw natraga leikai gi mamanabi oiramgani khalami maramdi isi kaina kaunakhibaduda aduga muksu tamnana ima kaina haifet palambaduda amuksu chamam nahali mathangi numitni tamna changana thongdoktuna kaithelda mamana saw phane khaidubu puraga yonba chatlammi kaithelda
ꯄꯣꯠꯐꯝ ꯐꯝꯃꯤ ꯅꯨꯄꯤꯗꯨꯒꯤ ꯃꯅꯥꯛꯇ ꯆꯪꯉꯛꯇꯨꯅ ꯏꯅꯦ ꯐꯅꯦꯛꯁꯦ 24ꯅꯦ 119 ꯄꯤꯔꯛꯑꯣ ꯍꯥꯏꯌꯦ ꯏꯃꯥꯅ ꯀꯔꯤꯅꯣ ꯏꯕꯦꯝꯃ ꯃꯤꯉꯣꯟꯗꯒꯤ ꯂꯧꯔꯤꯁꯦ 100ꯈꯛꯅꯤ ꯁꯥꯔꯤꯕꯁꯦ ꯐꯅꯦꯛ 24ꯗ 100ꯒ 18 ꯁꯥꯔꯗꯤ ꯀꯃꯥꯏꯅ ꯂꯂꯣꯟꯗꯧꯔꯤꯕꯒꯦ ꯍꯦꯔꯩꯅꯦ ꯐꯅꯦꯛ ꯑꯃꯗ ꯁꯦꯂꯦꯛ 5 ꯐꯥꯎꯕ ꯁꯨꯅ ꯆꯤꯡꯍꯟꯗ꯭ꯔꯕꯅꯤ ꯑꯗꯨꯒ ꯄꯪꯍꯥꯏ ꯁ꯭ꯋꯥꯏꯖꯤꯟꯕꯤꯔꯛꯀꯅꯨꯗ ꯂꯂꯣꯟꯕꯤꯒꯤ ꯍꯧꯅꯕꯤ ꯇꯪꯈꯥꯏꯗ ꯇꯪꯈꯥꯏ ꯁꯦꯠꯇꯅ ꯇꯣꯡꯅꯕ ꯍꯣꯠꯅꯕꯗ ꯇꯧꯕꯤꯔꯛꯀꯅꯨ ꯑꯩꯈꯣꯏꯁꯨ ꯌꯥꯝ ꯋꯥꯅ ꯁꯥꯈ꯭ꯔꯕ ꯖꯥꯠꯅꯤ ꯑꯍꯤꯡꯒ ꯇꯨꯝꯗꯈꯩ ꯃꯤꯅ ꯀꯌꯥ ꯌꯣꯜꯂꯤ ꯂꯣꯏꯅ ꯈꯪꯉꯦ ꯑꯩꯈꯣꯏꯁꯨ 118ꯇꯣ ꯌꯥꯝꯃꯦ ꯍꯥꯏꯔꯁꯨ 15ꯗ ꯑꯗꯨ ꯂꯧꯍꯧꯔꯣ ꯐꯅꯌꯥꯝ ꯇꯥꯔꯕꯅꯤ ꯃꯇꯥꯡ ꯑꯁꯤ ꯊꯧꯅꯥꯁꯨ ꯁꯒꯣꯜ ꯊꯧꯔꯤ ꯑꯃꯠꯇ ꯂꯩꯒꯦ ꯍꯥꯏꯗꯨꯅ ꯂꯥꯛꯂꯝꯕꯅꯤ ꯑꯗꯨꯗ ꯇꯝꯅꯥꯅ ꯀꯩꯊꯦꯜ ꯐꯝꯕꯤꯗꯨꯒ ꯑꯣꯟꯁꯤꯟꯅꯗꯨꯅ ꯈꯠꯅꯔꯤꯕꯗꯨ ꯎꯔꯗꯨꯅ ꯌꯦꯡꯂꯒ ꯂꯩꯔꯤꯕꯅꯤ ꯊꯧꯅꯥ ꯑꯗꯨꯝꯅ ꯂꯩꯔꯤꯉꯩ ꯍꯥꯏꯐꯦꯠ ꯇꯝꯅꯥꯅ ꯑꯣꯟꯊꯣꯔꯛꯄꯒ ꯃꯄꯥ ꯆꯥꯟꯅꯗꯨꯅ ꯃꯤꯠ ꯆꯥꯟꯅꯔꯨꯔꯦ ꯇꯝꯅꯥ ꯍꯥꯏꯐꯦꯠ ꯈꯪꯂꯗꯨꯅ ꯐꯠ ꯑꯃꯨꯛ ꯑꯣꯟꯁꯤꯜꯂꯛꯇꯨꯅ ꯄꯣꯠ ꯌꯣꯟꯕꯤꯗꯨꯗ ꯍꯥꯏꯔꯛꯂꯝꯃꯤ ꯏꯅꯦ ꯏꯃꯥꯅ ꯍꯥꯏꯌꯣꯅ ꯍꯥꯏꯕꯅꯤ ꯑꯩꯅ ꯍꯥꯏꯕ ꯅꯠꯇꯦ ꯂꯧꯔꯣ ꯏꯅꯦꯅ ꯍꯥꯏꯕ ꯃꯃꯜꯗꯣ ꯁꯦꯜꯗꯣ ꯃꯊꯪ ꯂꯥꯛꯄꯗ ꯂꯧꯔꯒꯦ ꯉꯥꯏꯈꯣꯅꯦ ꯏꯕꯦꯝꯃ ꯃꯊꯪꯒꯤ ꯐꯅꯦꯛ ꯁꯥꯔꯛꯅꯅꯕ ꯁꯦꯜ ꯄꯨꯈ꯭ꯔꯣꯅꯦ ꯍꯩꯃꯥ ꯆꯠꯈ꯭ꯔꯦꯅꯦ ꯀꯌꯥꯗ ꯃꯉꯥꯎ ꯊꯤꯕ ꯅꯨꯄꯤ ꯃꯆꯥꯅ ꯌꯦꯡꯉꯨꯅꯦ ꯁꯤꯕꯣ ꯑꯁꯤ ꯍꯥꯏꯗꯨꯅ ꯂꯩꯍꯧꯏ ꯇꯝꯅꯥꯒꯤ ꯃꯑꯣꯡꯗꯨ ꯎꯕꯗ ꯊꯧꯅꯥ ꯅꯣꯛꯅꯤꯡꯂꯗꯨꯅ ꯍꯥꯏꯐꯦꯠ ꯅꯣꯛꯂꯒ ꯇꯝꯅꯥꯒꯤ ꯃꯑꯣꯡ ꯑꯗꯨ ꯌꯦꯡꯂꯒ ꯃꯇꯨꯡ ꯏꯟꯅꯔꯛꯏ ꯇꯝꯅꯥ ꯃꯆꯤꯟꯗ ꯃꯨꯔꯨꯝ ꯃꯨꯔꯨꯝ ꯁꯣꯟꯗꯨꯅ ꯆꯠꯂꯤ ꯑꯃꯨꯛꯀꯁꯨ ꯆꯣꯞꯄꯤ ꯑꯩꯒꯤ ꯏꯃꯥ ꯑꯉꯥꯎꯕꯤꯗꯨꯅ ꯆꯣꯞꯄ ꯍꯧꯈꯤꯕꯗꯒꯤ ꯍꯟꯖꯤꯟ ꯍꯟꯖꯤꯟ ꯆꯣꯞꯄꯦꯕꯁꯤ ꯃꯇꯨꯡꯗꯒꯤ ꯊꯧꯅꯥꯅ ꯑꯝꯇ ꯉꯥꯏꯕꯤꯈꯣꯕ ꯊꯣꯏ ꯇꯥꯔꯝꯕꯅꯤꯕ ꯑꯩꯗꯤꯕ ꯃꯁꯛ ꯐꯖꯕ ꯅꯨꯄꯥꯁꯤꯅ ꯑꯩꯁꯦ ꯀꯔꯤꯒꯨꯝꯕ ꯄꯥꯝꯃꯁꯨ ꯆꯤꯟ ꯀꯜꯂꯦꯅ ꯄꯥꯝꯃꯛꯇꯕ ꯇꯥꯔꯦ ꯀꯃꯥꯏ ꯇꯧꯅꯤ ꯀꯧꯔꯤꯑꯦꯕ ꯑꯩꯅ ꯈꯪꯈ꯭ꯔ ꯃꯥꯜꯂꯤ ꯀꯃꯥꯏ ꯇꯧꯅꯤ ꯑꯩꯗꯤ ꯑꯁꯤ ꯍꯥꯏꯕꯗꯨ ꯑꯣꯟꯊꯣꯔꯛꯂꯒ ꯀꯩ ꯍꯥꯏꯒꯦ ꯏꯅꯦ ꯑꯁꯤꯅ ꯁꯦꯜ ꯄꯨꯈꯥꯏꯔꯤ ꯍꯥ ꯍꯣꯏ ꯑꯁꯤ ꯍꯥꯏꯗꯨꯅ ꯑꯃꯨꯛ ꯀꯩꯊꯦꯜꯂꯣꯝꯗ ꯍꯜꯂꯒ ꯆꯠꯂꯤ ꯑꯗꯨꯒ ꯅꯨꯄꯤꯗꯨꯗꯒꯤ ꯁꯦꯜꯗꯨ ꯂꯧꯔꯒ ꯃꯌꯨꯝꯗ ꯍꯜꯂꯛꯂꯤ ꯑꯗꯨꯒ ꯃꯌꯨꯝ ꯌꯧꯔꯒ ꯃꯃꯥꯅ ꯐꯤ ꯍꯧꯕ ꯆꯠꯁꯤ ꯍꯥꯏꯗꯨꯅ ꯑꯃꯨꯛ ꯃꯃꯥ ꯃꯆꯥ ꯑꯃꯨꯛ ꯀꯣꯟꯊꯣꯡꯗ ꯂꯥꯟꯊꯣꯔꯛꯂꯒ ꯂꯥꯛꯂꯤꯕ ꯁꯟ ꯒꯥꯔꯤꯗꯨꯗ ꯑꯃꯨꯛ ꯐꯤ ꯍꯧꯅꯕ ꯃꯄꯣꯠ ꯃꯆꯩꯗꯨ ꯍꯥꯞꯇꯨꯅ ꯑꯃꯨꯛ ꯂꯥꯛꯂꯤ ꯑꯁꯨꯝ ꯂꯥꯛꯄꯅ ꯃꯃꯥꯗꯨꯒꯤ ꯐꯤꯅꯥꯠ ꯃꯔꯤꯗꯨ ꯁꯟ ꯒꯥꯔꯤꯗꯒꯤ ꯀꯨꯝꯊꯔꯛꯄꯗ ꯄꯜꯂꯒ ꯇꯠꯂꯝꯃꯤ ꯃꯗꯨ ꯎꯕꯗ ꯃꯆꯥꯅꯨꯄꯤ ꯇꯝꯅꯥꯅ ꯏꯃꯥ ꯐꯖꯅ ꯀꯨꯝꯃꯨ ꯌꯥꯗ꯭ꯔꯣ ꯀꯅꯥ ꯇꯥꯟꯅꯔꯒꯦ ꯇꯠꯂꯦꯕ ꯍꯧꯖꯤꯛꯇꯤ ꯐꯤꯅꯥꯠꯇꯣ ꯃꯤꯠꯅꯥꯗꯣ ꯌꯥꯝ ꯊꯛꯀꯅꯨ ꯏꯃꯥ ꯍꯅꯨꯊꯪꯗꯨꯗ ꯑꯁꯤ ꯍꯥꯏꯔꯒ ꯐꯠ ꯂꯥꯎꯅ ꯆꯣꯡꯊꯔꯛꯄꯗ ꯇꯝꯅꯥꯁꯨ ꯐꯅꯦꯛꯇꯨ ꯁꯟ ꯒꯥꯔꯤꯗ ꯄꯜꯂꯗꯨꯅ ꯁꯦꯒꯥꯏꯔꯝꯃꯤ ꯏꯃꯥ ꯀꯃꯥꯏ ꯇꯧꯗꯣꯏꯅꯣ ꯌꯥꯝ ꯐꯖꯈ꯭ꯔꯦ ꯃꯤꯠ ꯊꯛꯇꯕꯤ ꯏꯆꯥꯅꯨꯄꯤꯗꯤ ꯐꯅꯦꯛ ꯁꯦꯒꯥꯏꯕꯗꯨꯒ ꯑꯗꯨꯃꯥꯏꯅ ꯑꯗꯨꯝ ꯆꯠꯂꯨ ꯌꯥꯝ ꯐꯖꯈ꯭ꯔꯦ ꯏꯃꯥ ꯅꯪ ꯉꯥꯡꯅꯕꯗ ꯇꯧꯔꯤꯅꯤꯁꯦ ꯑꯩ ꯃꯐꯝꯁꯤꯗ ꯐꯝꯃꯒ ꯂꯩꯔꯝꯒꯦ ꯐꯅꯦꯛ ꯑꯝꯇ ꯄꯨꯔꯒ ꯂꯥꯛꯑꯣꯕ ꯀꯣ ꯂꯥꯛꯄꯤꯌꯣꯕ ꯑꯩꯒꯤꯕ ꯇꯜꯂꯦ ꯀꯃꯥꯏ ꯆꯠꯇꯣꯏꯅꯣꯕ ꯁꯨꯃꯥꯏꯅ ꯌꯨꯝꯗ ꯍꯜꯂꯨꯔꯗꯤ ꯊꯦꯡꯉꯅꯤ ꯅꯪ ꯁꯤꯗ ꯂꯩꯔꯝꯃꯣ ꯑꯩꯅꯦ ꯁꯤꯗꯒ ꯌꯨꯝꯁꯤꯗ ꯑꯃꯨꯛꯇ ꯍꯪꯂꯨꯒꯦ ꯍꯌꯦꯡ ꯑꯃꯨꯛ ꯄꯨꯔꯛꯅꯕ ꯏꯃꯥ ꯁꯛꯁꯨ ꯈꯪꯅꯗꯕ ꯏꯃꯨꯡꯗꯨꯗꯒꯤ ꯀꯃꯥꯏ ꯂꯧꯗꯣꯏꯅꯣ ꯁꯨꯃꯥꯏ ꯁꯨꯝ ꯊꯥꯒꯠꯂꯒ ꯆꯠꯂꯁꯤꯕ ꯍꯩ ꯅꯪ ꯅꯨꯄꯤꯅꯦ ꯑꯗꯨꯁꯨ ꯂꯩꯁꯥꯕꯤ ꯂꯩꯔꯝꯃꯣ ꯏꯃꯥ ꯍꯥꯏꯔꯨꯒꯦ ꯑꯁꯤ ꯍꯥꯏꯔꯝꯂꯒ ꯌꯨꯝ ꯑꯗꯨ ꯆꯪꯉꯛꯄꯗꯗꯤ ꯊꯧꯅꯥ ꯁꯨꯃꯥꯡꯗ ꯂꯩꯔꯝꯕꯒ ꯃꯄꯥ ꯆꯥꯟꯅꯔꯗꯨꯅ ꯀꯧꯔꯛꯂꯝꯃꯤ ꯀꯔꯤꯒꯨꯝꯕ ꯑꯝꯇ ꯍꯪꯖꯒꯦꯕ ꯀꯔꯤ ꯍꯥꯏꯕꯤꯌꯨ ꯊꯧꯅꯥ ꯑꯣꯏꯔꯝꯕꯗꯨꯗ ꯍꯦꯟꯅ ꯏꯀꯥꯏꯔꯦ ꯊꯃꯣꯏꯗ ꯈꯜꯂꯤ ꯏꯌꯥ ꯅꯨꯄꯥꯒꯤ ꯃꯌꯨꯝ ꯑꯣꯏꯔꯝꯃꯦꯅꯦ ꯀꯃꯥꯏ ꯍꯥꯏꯅꯤ ꯇꯧꯔꯤꯁꯤꯗꯤ ꯃꯇꯥꯡ ꯑꯗꯨꯗ ꯊꯧꯅꯥꯅ ꯅꯍꯥꯟꯒꯤ ꯏꯆꯦꯗꯨ ꯅꯠꯇꯕ꯭ꯔꯣ ꯍꯣꯏ ꯃꯥꯅꯤ ꯀꯩ ꯍꯥꯏꯕꯤꯒꯗꯕꯅꯤꯁꯦ ꯑꯩꯒꯤ ꯌꯨꯝꯅꯤ ꯆꯪꯕꯤꯔꯛꯑꯣ ꯁꯨꯃꯥꯏꯅ ꯇꯧꯕ ꯑꯩꯒꯤ ꯏꯆꯥꯅꯨꯄꯤꯗꯣ ꯐꯅꯦꯛꯁꯦ ꯅꯠꯇꯦ ꯏꯅꯥꯎꯅꯨꯄꯤꯗꯣ ꯐꯅꯦꯛꯇꯣ ꯁꯦꯒꯥꯏꯈ꯭ꯔꯦ ꯁꯟ ꯒꯥꯔꯤꯗ ꯄꯜꯂꯒ ꯑꯗꯨꯒꯤ ꯌꯨꯝꯗ ꯍꯟꯒꯗꯕꯗꯣ ꯑꯃꯨꯛ ꯐꯔꯛ ꯇꯥꯔꯕ ꯑꯗꯨꯒꯤ ꯇꯉꯥꯏ ꯐꯗꯗꯅ ꯐꯅꯦꯛ ꯑꯃꯇꯪ ꯋꯥꯏꯖꯒꯦ ꯍꯥꯏꯗꯅ ꯆꯪꯖꯔꯛꯄꯅꯤ ꯏꯆꯦ ꯑꯩꯈꯣꯏꯒꯤꯗꯤ ꯅꯨꯄꯤꯗꯤ ꯑꯝꯇ ꯂꯩꯇꯦ ꯑꯗꯨꯅ ꯐꯅꯦꯛꯇꯤ ꯑꯝꯇ ꯂꯩꯇ꯭ꯔꯦ ꯌꯥꯅꯤ ꯑꯩ ꯊꯪꯅꯕ ꯏꯅꯦ ꯍꯣꯏꯗꯒꯤ ꯂꯧꯖꯔꯒꯦ ꯑꯁꯤ ꯍꯥꯏꯗꯨꯅ ꯐꯅꯦꯛ ꯂꯧꯔꯨꯅꯦ ꯍꯥꯏꯅ ꯆꯠꯀꯦ ꯇꯧꯕꯗ ꯊꯣꯏꯅꯨꯅ ꯍꯥꯏꯔꯛꯏ ꯏꯕꯨꯡꯉꯣ ꯑꯩꯒ ꯆꯠꯁꯤ ꯑꯗꯨꯒ ꯅꯪ ꯍꯪꯕꯤꯌꯨ ꯐꯅꯦꯛꯇꯣ ꯅꯨꯄꯥ ꯅꯪꯅ ꯄꯥꯏꯕꯗꯣ ꯇꯧꯍꯩꯗꯦ ꯍꯣꯏ ꯏꯆꯦ ꯂꯥꯛꯄꯤꯔꯣ ꯁꯣꯝꯗ ꯑꯁꯤ ꯍꯥꯏꯔꯒ ꯐꯅꯦꯛ ꯑꯗꯨ ꯊꯣꯏꯅꯨꯒ ꯊꯧꯅꯥꯒ ꯆꯠꯃꯤꯟꯅꯔꯗꯨꯅ ꯂꯧꯃꯤꯟꯅꯔꯛꯂꯤ ꯑꯁꯨꯝꯅ ꯃꯇꯝ ꯈꯔ ꯍꯧꯖꯤꯟꯈ꯭ꯔꯦ
ꯊꯧꯅꯥꯅ ꯇꯝꯅꯥꯕꯨ ꯃꯁꯛꯇꯤ ꯈꯪꯗꯕꯅꯤ ꯑꯗꯨꯕꯨ ꯊꯃꯣꯏꯗ ꯀꯔꯤꯒꯨꯝꯕ ꯑꯃꯠꯇ ꯐꯥꯎꯕꯗꯤ ꯂꯩꯇꯦ ꯑꯗꯨꯕꯨ ꯇꯝꯅꯥꯅꯗꯤ ꯊꯧꯅꯥꯕꯨ ꯅꯨꯡꯁꯤꯕ ꯈꯔ ꯃꯈꯩꯗꯤ ꯐꯥꯎꯔꯤꯕꯅꯤ ꯅꯣꯡꯃ ꯈꯨꯜ ꯑꯗꯨꯗ ꯂꯤꯀꯣꯟ ꯁꯥꯟꯅꯕ ꯂꯥꯛꯄꯗ ꯇꯝꯅꯥꯒ ꯊꯧꯅꯥꯒꯗꯨ ꯍꯦꯛ ꯊꯦꯡꯅꯔꯔꯤ ꯃꯄꯨꯅ ꯃꯈꯣꯏ ꯑꯅꯤꯕꯨ ꯄꯨꯡꯕꯥ ꯁꯦꯝꯂꯤꯕ꯭ꯔꯥ ꯂꯤꯀꯣꯟ ꯁꯥꯟꯅꯐꯝ ꯑꯗꯨꯗ ꯃꯈꯣꯏ ꯑꯅꯤ ꯍꯥꯏꯐꯦꯠꯇꯤ ꯌꯦꯡꯅꯩ ꯑꯗꯨꯕꯨ ꯀꯧꯅꯕꯗꯤ ꯀꯧꯅꯔꯝꯗꯦ ꯑꯗꯨꯒ ꯇꯥꯟꯖꯥꯅ ꯆꯥꯔꯤꯕꯁꯨ ꯃꯈꯣꯏ ꯑꯅꯤ ꯂꯝꯕꯥ ꯇꯥꯔꯛꯂꯝꯃꯤ ꯑꯗꯨꯒ ꯀꯣꯏꯅ ꯐꯝꯂꯤꯕ ꯄꯥꯈꯪ ꯂꯩꯁꯥꯁꯤꯡꯗꯨꯒꯤ ꯃꯌꯥꯏꯗ ꯊꯣꯛꯇꯨꯅ ꯖꯒꯣꯏ ꯎꯠꯀꯗꯧꯕꯒꯤ ꯊꯣꯛꯂꯛꯄꯗꯨꯗ ꯇꯝꯅꯥꯗꯤ ꯇꯔꯪ ꯑꯃ ꯏꯆꯠ ꯆꯠꯂꯤ ꯑꯗꯨꯕꯨ ꯊꯧꯅꯥꯅ ꯈꯪꯂꯗꯨꯅ ꯍꯩꯁꯤꯡꯅ ꯖꯒꯣꯏ ꯑꯗꯨ ꯃꯄꯨꯡ ꯐꯥꯅ ꯂꯣꯏꯈ꯭ꯔꯤ ꯊꯧꯅꯥ ꯇꯝꯅꯥꯒꯤ ꯃꯇꯧ ꯑꯗꯨ ꯇꯣꯏꯅ ꯎꯔꯕꯗ ꯊꯃꯣꯏꯗ ꯇꯝꯅꯥꯒꯤ ꯂꯝ ꯀꯟꯕ ꯍꯧꯔꯛꯂꯤ ꯇꯝꯅꯥꯒꯤ ꯂꯩꯀꯥꯏꯗ ꯆꯠꯅꯤꯡꯕ ꯇꯝꯅꯥꯕꯨ ꯎꯅꯤꯡꯕ ꯐꯥꯎꯔꯛꯂꯤ ꯊꯧꯅꯥ ꯇꯣꯏꯅ ꯇꯝꯅꯥꯒꯤ ꯂꯩꯀꯥꯏꯗꯨꯗ ꯀꯣꯏꯔꯛꯄꯅ ꯇꯝꯅꯥꯒꯤ ꯃꯑꯣꯡ ꯃꯇꯧ ꯈꯪꯂꯤ ꯇꯝꯅꯥꯒꯤ ꯃꯉꯥꯎ ꯊꯤꯕ ꯏꯆꯝ ꯆꯝꯖꯕ ꯃꯇꯧ ꯑꯗꯨꯗ ꯊꯧꯅꯥ ꯃꯊꯃꯣꯏꯗ ꯇꯝꯅꯥꯕꯨ ꯅꯨꯡꯁꯤꯕ ꯁꯨꯝ ꯍꯦꯟꯖꯤꯜꯂꯛꯂꯕꯗ ꯂꯣꯟꯅ ꯊꯝꯕ ꯉꯝꯂꯛꯇ꯭ꯔꯤ ꯇꯝꯅꯥꯕꯨ ꯍꯦꯛ ꯊꯦꯡꯅꯕ ꯃꯤꯀꯨꯞꯇ ꯅꯨꯡꯁꯤ ꯐꯣꯡꯂꯒꯦ ꯈꯟꯖꯔꯝꯃꯤ ꯑꯁꯨꯝꯅ ꯅꯣꯡꯃ ꯊꯣꯏꯅꯨ ꯑꯃꯗꯤ ꯇꯝꯅꯥ ꯂꯧꯕꯨꯛꯇꯒꯤ ꯀꯥꯔꯛꯄ ꯃꯇꯥꯡꯅꯤ ꯃꯐꯤꯁꯤꯡ ꯑꯗꯨꯁꯨ ꯂꯩꯈꯣꯝ ꯂꯩꯅꯥ ꯉꯥꯛꯇꯅꯤ ꯑꯗꯨꯒ ꯃꯈꯨꯠꯇ ꯐꯤꯅꯥꯠ ꯑꯗꯨꯁꯨ ꯄꯥꯏꯔꯒ ꯂꯥꯛꯂꯤꯕꯅꯤ ꯃꯇꯝ ꯑꯁꯤꯗ ꯃꯇꯥꯡ ꯆꯥꯗꯕ ꯈꯣꯏꯃꯨꯗꯨꯁꯨ ꯅꯨꯡꯁꯤ ꯐꯣꯡꯕ ꯆꯪꯂꯛꯏ ꯊꯧꯅꯥ ꯇꯝꯅꯥ ꯍꯣꯏꯅ ꯂꯥꯛꯂꯤꯕ ꯂꯝꯕꯤꯗꯨꯒꯤ ꯃꯃꯥꯡꯗ ꯉꯥꯏꯔꯒ ꯂꯩꯔꯤꯕꯗꯨ ꯇꯝꯅꯥꯒꯤ ꯃꯃꯥ ꯃꯆꯥꯅ ꯎꯔꯤ ꯑꯗꯨꯕꯨ ꯏꯀꯥꯏꯔꯕꯁꯨ ꯂꯝꯕꯤꯗꯤ ꯑꯅꯤ ꯁꯨꯅ ꯂꯩꯇꯕꯅ ꯑꯗꯨꯃꯛ ꯂꯥꯛꯂꯤ ꯏꯀꯥꯏꯅ ꯊꯧꯅꯥꯒꯤ ꯃꯅꯥꯛ ꯌꯧꯁꯤꯜꯂꯛꯂꯕꯗ ꯊꯧꯅꯥꯅ ꯀꯧꯔꯛꯂꯝꯃꯤ ꯏꯆꯟ ꯑꯃꯨꯛꯇ ꯉꯥꯏꯕꯤꯈꯣꯕ ꯀꯩ ꯍꯥꯏꯒꯦꯕꯨ ꯑꯩꯁꯦ ꯃꯇꯥꯡꯗꯤ ꯆꯥꯗ꯭ꯔꯦ ꯑꯗꯨꯕꯨ ꯋꯥꯁꯤꯗꯤ ꯏꯆꯜꯗ ꯑꯝꯇ ꯍꯥꯏꯖꯒꯦ ꯂꯥꯟꯅ ꯂꯧꯕꯤꯒꯅꯨ ꯀꯩ ꯍꯥꯏꯒꯗꯕꯅꯣ ꯏꯕꯨ ꯑꯩ ꯅꯪꯕꯨ ꯊꯃꯣꯏ ꯁꯦꯡꯅ ꯅꯨꯡꯁꯤꯔꯨꯔꯦ ꯁꯤꯃꯇꯪ ꯌꯥꯕꯤꯌꯨ ꯑꯩ ꯅꯪꯕꯨ ꯇꯁꯦꯡꯅ ꯅꯨꯡꯁꯤ ꯑꯩꯕꯨ ꯏꯀꯥꯏꯕ ꯄꯤꯒꯦ ꯈꯟꯕꯤꯒꯅꯨ ꯋꯥꯍꯩ ꯑꯗꯨꯗ ꯃꯃꯤꯠ ꯂꯪꯊꯣꯔꯛꯂꯒ ꯃꯃꯥ ꯊꯣꯏꯅꯨꯗ ꯌꯦꯡꯂꯛꯂꯝꯃꯤ ꯊꯣꯏꯅꯨꯅ ꯑꯣꯏꯅ ꯋꯥ ꯃꯈꯥ ꯇꯥꯔꯛꯏ ꯏꯕꯨꯡꯉꯣ ꯑꯩꯁꯤ ꯃꯃꯥꯅꯤ ꯑꯩꯅ ꯅꯍꯥꯟꯃꯨꯛ ꯃꯁꯤꯅꯦꯅ ꯍꯥꯏꯖꯤꯟꯅꯈꯤꯕꯅꯤ ꯑꯁꯦꯡꯕꯃꯛ ꯈꯪꯅꯤꯡꯕꯒꯤ ꯃꯇꯨꯡꯗꯗꯤ ꯑꯩꯒꯤ ꯃꯥꯡꯗꯅꯦ ꯁꯤꯒꯨꯝꯕ ꯋꯥꯍꯩ ꯍꯥꯏꯅꯨꯀꯣ ꯑꯩ ꯃꯁꯤ ꯁꯥꯕ ꯉꯝꯂꯛꯇ꯭ꯔꯦ ꯃꯍꯥꯛꯁꯦ ꯑꯩꯒꯤ ꯍꯦꯛ ꯄꯣꯛꯆꯕ ꯏꯆꯥꯅꯤ ꯑꯗꯨꯅ ꯑꯩꯅ ꯃꯁꯤ ꯁꯥꯔꯒꯅꯦ ꯂꯩꯕ ꯌꯥꯔꯛꯇ꯭ꯔꯦ 이베마 ꯑꯩ ꯍꯜꯂꯝꯃꯒꯦ ꯉꯁꯤꯅ ꯉꯁꯤ ꯑꯣꯏꯔꯁꯨ ꯃꯇꯨꯡꯗꯤ ꯅꯪꯁꯨꯅꯦ 이망다 이가이가다바 고 이마나 하시 따브라 이마 할라마게 ꯅꯪꯁꯨ ꯊꯨꯅ ꯂꯥꯛꯑꯣ 이가이고 마뚱다 이가이 ꯃꯃꯥꯅꯤ ꯈꯪꯂꯛꯄꯗ ꯊꯧꯅꯥ ꯌꯥꯝꯅ ꯏꯀꯥꯏꯔꯦ ꯑꯗꯨꯒ ꯃꯆꯤꯟꯗꯨ ꯆꯤꯛꯁꯤꯟꯅꯗꯨꯅ ꯇꯝꯅꯥꯗ ꯑꯣꯟꯁꯤꯜꯂꯒ ꯍꯥꯏꯔꯛꯏ ꯑꯁ ꯑꯩꯗꯤ ꯏꯀꯥꯏꯕꯅ ꯂꯣꯏꯔꯦ ꯏꯃꯥꯅꯤꯅ ꯍꯥꯟꯅ ꯍꯥꯏꯔꯗꯤ ꯐꯩ ꯑꯩꯗꯤ ꯈꯪꯗꯕꯅꯤꯅ ꯏꯃꯥꯒꯤ ꯃꯃꯥꯡꯗ ꯀꯩꯅꯣ ꯌꯥꯝ ꯍꯥꯏꯈ꯭ꯔꯦ ꯑꯁ ꯑꯩ ꯃꯩꯁꯦ ꯊꯝꯐꯝ ꯈꯪꯗ꯭ꯔꯦ ꯑꯁꯨꯝꯅ ꯊꯧꯅꯥꯅ ꯍꯥꯏꯔꯤꯕꯁꯤ ꯊꯣꯏꯅꯨꯁꯨ ꯍꯥꯏꯐꯦꯠ ꯆꯠꯁꯤꯟꯅꯗꯨꯅ ꯇꯥꯔꯝꯂꯤꯕꯅꯤ ꯑꯗꯨꯕꯨ ꯀꯔꯤꯅꯣꯃ ꯑꯃꯨꯛ ꯍꯥꯏꯔꯝꯈꯤꯒꯦ ꯈꯜꯂꯒ ꯃꯅꯤꯡ ꯍꯜꯂꯛꯇꯨꯅ ꯑꯃꯨꯛ ꯍꯥꯏꯔꯛꯂꯝꯃꯤ ꯑꯩꯅꯦ ꯀꯩꯅꯣꯝ ꯍꯥꯏꯗꯧ ꯋꯥꯠꯂꯦ ꯅꯪꯁꯨ ꯏꯀꯥꯏꯔꯦ ꯍꯥꯏꯕ ꯅꯠꯇ꯭ꯔꯣ ꯑꯩꯁꯨ ꯏꯀꯥꯏꯔꯦ ꯑꯗꯨꯒ ꯍꯧꯖꯤꯛ ꯏꯀꯥꯏꯗ꯭ꯔꯤꯁꯦ ꯏꯆꯥꯅꯨꯄꯤ ꯃꯇꯣꯝꯇ ꯉꯥꯏꯔꯦ ꯑꯗꯨꯅ ꯋꯥ ꯑꯃ ꯍꯥꯏꯔꯝꯒꯦ ꯑꯁꯤ ꯍꯥꯏꯔꯛꯄꯗ ꯇꯝꯅꯥꯅ ꯀꯔꯤꯕꯨ ꯍꯥꯏꯔꯛꯇꯣꯏꯅꯣ ꯈꯜꯂꯗꯨꯅ ꯐꯠ ꯍꯥꯏꯔꯛꯏ ꯀꯩꯅꯣ ꯏꯃꯥ ꯍꯥꯏꯗꯤ ꯋꯥꯗꯨꯕꯣ ꯋꯥꯊꯤ ꯋꯥꯔꯦꯝ ꯑꯣꯏꯗ ꯄꯥꯗ ꯃꯌꯥꯝ ꯑꯃꯅꯦ ꯍꯥꯏꯖꯤꯜꯂꯝꯃꯅꯨꯀꯣ ꯇꯝꯅꯥꯒꯤ ꯋꯥꯗꯨ ꯈꯨꯝꯗꯅ ꯊꯧꯅꯥꯗ ꯍꯥꯏꯔꯛꯂꯝꯃꯤ ꯃꯥꯅꯅꯦ ꯅꯍꯥꯟꯃꯨꯛ ꯑꯍꯥꯟꯕ ꯊꯦꯡꯅꯕꯗ ꯑꯩꯅ 이시 사기바 누미뚜다네 마나 하이리니 낭세 마기 누빠니 아두가 hꯧꯖꯤꯛꯅ 오이람드레 ngasi khakta khangisini ai chaleko matungda ikaiba kaung asi hairamlaga thoinu chakhrabada thaunana tamnada unsilaktuna hairei hana oidaba nganglubdo hojikti asem oidorene ko asi hairakpada tamna ikai maladuna thaunagi naktagi senthorakli noktuna aduga mayim yaukre aduga thaunasu ꯅꯣꯛꯇꯨꯅ ꯌꯦꯡꯂꯒ ꯂꯩꯍꯧꯔꯤ ꯃꯌꯨꯝ ꯌꯧꯔꯛꯄꯗ ꯃꯃꯥꯅ ꯂꯩꯈꯣꯝ ꯑꯗꯨ ꯐꯥꯎꯕ ꯍꯦꯛ ꯆꯥꯝꯊꯣꯛꯇꯅ ꯃꯪꯒꯣꯜ ꯆꯨꯔꯤ ꯇꯥꯐꯝꯗꯨꯗ ꯐꯝꯂꯒ ꯃꯆꯥꯅꯨꯄꯤ ꯍꯜꯂꯛꯄ ꯉꯥꯏꯔꯗꯨꯅ ꯂꯩꯔꯝꯕꯅꯤ ꯃꯆꯥꯅꯨꯄꯤ ꯍꯜꯂꯛꯄꯗ ꯎꯕꯗ ꯄ꯭ꯔꯞ ꯆꯪꯁꯤꯜꯂꯛꯇꯨꯅ ꯍꯥꯏꯔꯛꯏ ꯏꯆꯥꯅꯨꯄꯤꯅ ꯂꯩꯁꯥꯕꯤ ꯐꯔꯛꯄꯁꯦ ꯍꯅꯨꯕꯝꯒ ꯈꯪꯗꯦ ꯏꯀꯥꯏꯕꯁꯨ ꯅꯪꯉꯤ ꯑꯩꯈꯣꯏꯅ ꯂꯩꯁꯥꯔꯛꯄ ꯃꯇꯝꯗꯨꯗꯗꯤ ꯏꯃꯥ ꯏꯄꯥ ꯑꯍꯜ ꯂꯃꯟꯁꯦ ꯌꯥꯝ ꯀꯤꯅ ꯆꯠꯂꯛꯏ ꯅꯪꯒꯤꯗꯤ ꯅꯃꯥ ꯑꯩ ꯑꯣꯏꯅꯅꯦ ꯏꯀꯥꯏꯕ ꯅꯪꯍꯜꯂꯤ ꯀꯩꯅꯣ ꯏꯃꯥ ꯅꯪꯅ ꯑꯋꯣ ꯑꯄꯥ ꯁꯥꯗꯅ ꯃꯤ ꯂꯩꯁꯥꯕꯤ ꯄꯥꯈꯪꯒꯤ ꯋꯥꯔꯤꯗ ꯌꯧꯁꯤꯜꯂꯛꯄꯩ ꯅꯠꯇ꯭ꯔꯣ ꯑꯩꯉꯣꯟꯗꯒ ꯇꯥꯏꯅꯔꯛꯏ ꯉꯁꯤꯗꯩꯗꯤꯅꯦ ꯑꯩ ꯅꯣꯏꯒꯤ ꯋꯥꯔꯤꯗꯒꯅꯦ ꯌꯥꯎꯖꯔꯔꯣꯏ ꯅꯠꯇ꯭ꯔꯗꯤ ꯆꯨꯝꯅ ꯁꯤꯕ ꯉꯝꯃꯔꯣꯏ ꯌꯥꯎꯕꯤꯔꯛꯀꯅꯨ ꯑꯗꯣ ꯏꯃꯥ
ahun patungsilasi aisu nupa koirabanina luhongba kaido khanghauroi onthokni kaiba khangkhidreda ko sibu aigi isan pi tamna durane as ima hauji yumpa lage haibana temi kanana khangbano nupa duna jelasin hairadi karipurga chalo hai adugi damakne nangwabi wahaidi ai leringaida isagi kari watkani asamna sum leirakpana konungi ningthongna masanupa thongnabu manung matam chare haiduna masanupabu luhongnabagi wa tanaba konungda laknaba khangalaklammi thongnasi tamnagi khulladuda tongan biyum amada leiribani mahak atei kana sunati lebak adugi ningthau singlai ngambagi naidom pokpa Rajkumar thongnani mahakna tongana leiribagi maramdi punsida thengnarakadaba awaba tangka kaya dubu thengnaba ngamnaba haiduna tongana thamlibani adubu ningthongna ahal oisilakpa amadi thongnana chahi mapung pharakpana mamau pamlakpadagi hairaklibani adubu thongnadi mahak asi lebak asigi Rajkumar ne haibadu tamnada haidoklamde konungda ningthongna kauraduna mapa masa wari sanarami aduda ningthongna Rajkumar thongnada wahang hanglaklammi ipagi thongna takpiu panthau yengo nang haujikti mapung mari pharakle aduna ipana kalingai sida nangbu luhongbirage haina khale nangi khangnaba leirabadi ipada hayo ipana satuna imau adubuni jaruke ipa ibungo aigi khangnajaba leisai adubu mahakna aibu Rajkumar ne haiba khangde aduna ai haujiksu mangonda haidokpa pamtre aduna mangol kam matamda isam samba saduna ahena thoyamata puduna satpiyo phare nangna pambadumak tawrage adudi lakliba yumsa kaisa numit asida satuna ipana isagi mangol karurage thongna yamna haraure adubu thongnana tamnadadi pawse haidoklamde mangol karakane haiba phau hairamde yumsa kaisa numit adusu lakli ningthausu thongnaga hainakibagi matung ina isamsama phizol setuna ahal ahum tamnagi mangol karakli adubu tamnadi hana pau khangdabana pata lom khuluraga lekhom leinang itei taiduna sanglaklammi mangolda ahal ahum phamadu ubada mahakti kaisu khaludi chumna khangna sanaba laklibani haina khali masan pi sanglakpadu ubada ningthongna ibema isan pi haibadubu kainoni tada asida sanga isini aina leisabi pharabani leikhom kumlaga nga phabase to odi haibaneba laudeba masi asi haraga mathanda khali aini kaiba nangbana nangmani bema nang phaudi ikaiba nanghaningdabani adubu upai leite naraibak thiri nakuna ahanu uzabasida fajaraba sakpham ama he uhalledana se asi khalingaida ningthongna kaishu kaide masak ponthokna fajakhri imosidi lekhom terasi phau asuk fajar sinadi kesilabadi lagi masabu malani hoi tada mawong aduda konungdagi lakliba sing adudi khara nokninglami aduga tamnana de laklibadu mahakwa haiba laklibani khangdaduna ikai machet amata phawbiramde aduga lakliba sing aduna su kona hairo hauji hairabadi tamna ikarani haiduna haidre asumna mamaga konungi miyoi sing aduga ningthina wari sanaraduna konungdan khirami numit adugi numidang aduda thoinuna tamnada wari haudoraklami ibema hayengdi kaikhilda satuna nangi pizol khara lesin bahurasi matamse khanghauroi kari noima kaigi pizol no hoine imadi ikawbu kawrure ngasai ahal ahum laklam libedo kaigi no khangbro tamna chingnarap tong hangle kai matangi noima adai kaigi sunati nangbu namo oijarage haiba laklam libani thongnagi pabungni ha kai noima thumandro imagi mita nangse angang oirabasu migi mamitadi isase leisabi pharabani aduna laklibani asi hairaga mapi irache laklaga amuk makha tarai khara khatna khara chaina khara lawna tawduna imai cha leirakpado matam koina phanglaroi imagi bema ningolgi mapokse yamna tonbani yumbasida naning tawdu leirambado hausikti matam loisilaklabani ni bema imana haikadabani matam pumbada nanemna kubu hek pokpiba namana pani khangadabani
nasal na se ꯂꯩꯔꯝꯂꯕꯁꯨ ꯂꯨꯅ ꯆꯥꯅ ꯇꯧꯒꯗꯕꯅꯤ ꯅꯄꯨꯔꯣꯏꯕꯕꯨꯁꯨ ꯏꯁꯣꯔꯃꯛꯅꯤ ꯈꯟꯗꯨꯅ ꯁꯦꯕꯥ ꯇꯧꯒꯗꯕꯅꯤꯀꯣ ꯂꯩꯀꯥꯏ ꯀꯣꯏꯗꯨꯅ ꯃꯤꯋꯥ ꯉꯥꯡꯅꯕ ꯃꯤꯒ ꯈꯠꯅꯕ ꯌꯥꯗꯦꯀꯣ ꯃꯧ ꯍꯥꯏꯁꯤꯗꯤ ꯌꯥꯝꯅ ꯂꯨꯏ ꯌꯨꯝ ꯑꯗꯣ ꯀꯔꯝꯕ ꯃꯑꯣꯡꯗ ꯁꯦꯝꯒꯅꯤ ꯍꯥꯏꯕꯗꯣ ꯅꯪꯒꯤ ꯈꯨꯠꯇ ꯂꯩꯀꯣ ꯏꯕꯦꯝꯃ ꯅꯪꯅ ꯂꯩꯃꯤꯟꯅꯔꯤꯕ ꯏꯃꯨꯡꯒꯤ ꯃꯤꯁꯤꯡꯗꯨꯒꯤ ꯃꯔꯝꯗ ꯄꯦꯟꯗꯕ ꯁꯥꯎꯅꯤꯡꯕ ꯂꯩꯔꯛꯄ ꯃꯇꯝꯗ ꯂꯩꯀꯥꯏꯗ ꯄꯥꯎ ꯇꯝꯕ ꯌꯥꯗꯦꯀꯣ ꯅꯪꯕꯨ ꯍꯦꯟꯅ ꯅꯨꯡꯁꯤꯔꯛꯑꯣꯏꯗꯧꯔꯤꯕꯅꯤ ꯑꯗꯨꯗꯁꯨ ꯅꯠꯇꯅ ꯅꯪꯒꯤ ꯏꯃꯨꯡ ꯑꯃꯗꯤ ꯅꯪꯕు ꯎꯁꯤꯠꯂꯣꯏꯗꯧꯔꯤꯕꯅꯤ ꯅꯪꯅ ꯌꯨꯝ ꯑꯗꯨꯒꯤ ꯌꯨꯝꯕꯨꯔꯦꯝꯕꯤ ꯑꯃꯒꯤ ꯁꯛꯂꯣꯟ ꯂꯧꯒꯗꯧꯔꯤꯕꯅꯤ ꯍꯧꯖꯤꯛ ꯂꯩꯔꯤꯕꯁꯤꯗꯤ ꯃꯇꯝ ꯈꯔ ꯈꯛꯇꯅꯤ ꯅꯪꯒꯤ ꯑꯁꯦꯡꯕ ꯌꯨꯝ ꯅꯠꯇꯦ ꯅꯤꯡꯉꯣꯜꯒꯤꯗꯤ ꯑꯁꯦꯡꯕ ꯃꯌꯨꯝ ꯂꯩꯇꯦ ꯍꯥꯏꯕꯗꯣ ꯀꯥꯎꯒꯅꯨꯀꯣ ꯈꯠꯅꯔꯦ ꯆꯩꯅꯔꯦ ꯍꯥꯏꯗꯨꯅ ꯅꯄꯥꯝꯗ ꯇꯣꯏꯅ ꯆꯠꯀꯟꯕꯤ ꯃꯧ ꯑꯗꯨꯁꯨ ꯏꯃꯥꯅ ꯑꯣꯏꯍꯟꯅꯤꯡꯗꯦ ꯏꯃꯥꯅ ꯍꯥꯏꯔꯤꯕꯁꯦ ꯅꯪ ꯋꯥꯈꯜ ꯇꯥꯎꯀꯣ ꯏꯃꯥꯒꯤ ꯏꯕꯦꯝꯃ ꯇꯝꯅꯥꯁꯨ ꯄꯤꯔꯥꯡ ꯌꯧꯔꯛꯂꯕꯅꯤ ꯏꯃꯥ ꯑꯩ ꯏꯃꯥꯕꯨ ꯊꯥꯗꯣꯛꯇꯨꯅ ꯆꯠꯄ ꯉꯝꯒꯅꯤ ꯊꯥꯖꯗꯦ ꯏꯃꯥ ꯏꯆꯥ ꯈꯛ ꯂꯩꯕ ꯌꯨꯝꯁꯤꯗ ꯑꯩꯅ ꯆꯠꯈ꯭ꯔꯕꯗꯤ ꯏꯃꯥꯗꯤ ꯀꯅꯥꯒ ꯂꯩꯍꯧꯗꯣꯏꯅꯣ ꯑꯩ ꯆꯠꯄ ꯉꯝꯃꯣꯏ ꯏꯃꯥ ꯃꯗꯨ ꯌꯥꯗꯦ ꯏꯕꯦꯝꯃ ꯅꯤꯡꯉꯣꯜ ꯍꯥꯏꯕꯁꯤꯗꯤ ꯃꯄꯥꯝꯗ ꯁꯤꯍꯩꯗꯦ ꯏꯃꯥꯗꯤ ꯑꯁꯨꯛ ꯌꯥꯝꯅ ꯀꯜꯂꯤꯕꯁꯤꯗꯤ ꯑꯗꯨꯒ ꯅꯗꯣꯝꯆꯥ ꯍꯣꯏ ꯅꯈꯣꯏꯒꯤ ꯈꯨꯔꯥ ꯍꯣꯏꯒꯁꯨ ꯑꯁꯨꯛ ꯅꯛꯅ ꯂꯩꯔꯤꯕꯁꯤꯕꯣ ꯀꯔꯤꯁꯨ ꯈꯜꯂꯅꯨ ꯏꯃꯥ ꯀꯩꯁꯨ ꯈꯟꯕꯤꯗꯦꯁꯦ ꯏꯃꯥꯅ ꯄꯥꯝꯕꯗꯤꯅꯦ ꯏꯆꯥꯅ ꯃꯐꯝ ꯈꯪꯅ ꯌꯨꯝ ꯀꯩ ꯄꯥꯟꯗꯨꯅ ꯅꯨꯡꯉꯥꯏ ꯌꯥꯏꯐꯅ ꯄꯥꯟꯈꯤꯕꯗꯨꯅꯤ ꯏꯃꯥꯅ ꯄꯥꯝꯂꯤꯕꯗꯤ ꯑꯗꯨꯝꯅ ꯋꯥꯔꯤ ꯀꯌꯥ ꯁꯥꯟꯅꯗꯨꯅ ꯃꯃꯥ ꯃꯆꯥꯗꯨ ꯀꯥꯞꯃꯤꯟꯅꯔꯝꯂꯒ ꯇꯨꯝꯅꯈ꯭ꯔꯦ ꯑꯁꯨꯝ ꯍꯧꯈꯤꯕꯅ ꯂꯨꯍꯣꯡꯕꯒꯤ ꯃꯇꯝ ꯂꯦꯞꯈ꯭ꯔꯦ ꯇꯝꯅꯥꯒ ꯊꯧꯅꯥꯒꯁꯨ ꯎꯅꯈꯤꯗ꯭ꯔꯦ ꯑꯍꯟꯁꯤꯡꯅ ꯂꯨꯍꯣꯡꯂꯝꯗꯥꯏꯗ ꯇꯣꯏꯅ ꯎꯅꯕ ꯇꯧꯍꯩꯗꯦ ꯍꯥꯏꯕꯗꯒꯤ ꯆꯠꯊꯣꯛꯄꯁꯨ ꯐꯠꯇꯕꯅ ꯕꯣꯔ ꯀꯟꯌꯥ ꯑꯅꯤꯃꯛ ꯌꯨꯝꯗꯒꯤ ꯃꯄꯥꯟ ꯊꯣꯛꯂꯝꯗꯦ ꯂꯨꯍꯣꯡꯂꯝꯗꯥꯏ ꯑꯣꯏꯕꯅ ꯂꯩꯀꯥꯏꯒꯤ ꯂꯩꯁꯥꯕꯤ ꯀꯌꯥ ꯑꯃ ꯄꯨꯟꯗꯨꯅ ꯇꯝꯅꯥꯒ ꯋꯥꯔꯤ ꯁꯥꯟꯅꯔꯝꯃꯤ ꯃꯈꯣꯏꯁꯤꯡ ꯑꯗꯨꯒꯤ ꯃꯔꯛꯇꯒꯤ ꯂꯩꯁꯥꯕꯤ ꯑꯃꯅ ꯍꯥꯏꯔꯛꯂꯝꯃꯤ ꯏꯇꯥ ꯂꯨꯍꯣꯡꯕ ꯅꯨꯃꯤꯠꯇ ꯉꯀ꯭ꯔꯥ ꯆꯥꯅꯕꯅꯤ ꯅꯨꯄꯤꯗꯨꯅ ꯏꯃꯨꯡꯗꯣ ꯉꯝꯅ ꯄꯨꯅꯕ ꯑꯃꯅ ꯑꯃꯨꯛ ꯍꯥꯏꯔꯛꯏ ꯑꯗꯨꯒꯅꯦ ꯅꯨꯄꯥꯗꯨꯒꯤ ꯌꯨꯝꯗ ꯆꯪꯂꯝꯗꯥꯏꯗ ꯃꯅꯦꯝꯄꯣꯛꯅ ꯃꯧꯗꯣ ꯏꯃꯨꯡꯗ ꯄꯨꯁꯤꯟꯅꯩꯗꯅ ꯑꯗꯨꯒ ꯃꯇꯥꯡꯗꯨꯗꯅꯦ ꯃꯅꯦꯝꯄꯣꯛꯀꯤ ꯈꯣꯡꯕꯤꯗꯣ ꯅꯪꯅ ꯍꯥꯟꯅ ꯅꯦꯠꯅꯕ ꯍꯣꯠꯅꯒꯗꯕ ꯋꯥꯔꯤꯗꯨ ꯊꯣꯏꯅꯨꯅ ꯇꯥꯔꯗꯨꯅ ꯈꯨꯝꯂꯛꯂꯝꯃꯤ ꯌꯦꯡꯉꯣꯏ ꯏꯆꯥꯁꯥ ꯅꯣꯏꯅ ꯍꯥꯏꯔꯤꯕꯗꯣ ꯏꯃꯥ ꯍꯥꯏꯒꯦ ꯇꯥꯎ ꯂꯨꯍꯣꯡꯕ ꯅꯨꯃꯤꯠꯇ ꯉꯀ꯭ꯔꯥ ꯀꯔꯤꯒꯤ ꯆꯥꯔꯨꯒꯅꯤ ꯏꯃꯨꯡ ꯑꯗꯣ ꯅꯪꯅ ꯊꯨꯒꯥꯏꯒꯦꯅ ꯆꯠꯄ ꯅꯠꯇꯦ ꯏꯃꯨꯡ ꯑꯗꯨꯕꯨ ꯅꯪꯅ ꯌꯨꯝꯕꯨꯔꯦꯝꯕꯤ ꯑꯣꯏꯗꯨꯅ ꯏꯪꯅ ꯆꯤꯛꯅ ꯂꯩꯍꯟꯕ ꯅꯨꯡꯉꯥꯏ ꯌꯥꯏꯐꯕ ꯑꯣꯏꯍꯟꯕ ꯃꯗꯨꯒꯤꯗꯃꯛ ꯍꯣꯠꯅꯒꯗꯕꯅꯤ ꯑꯗꯨꯒ ꯅꯅꯦꯝꯄꯣꯛꯀꯤ ꯈꯣꯡꯕꯤ ꯅꯦꯠꯀꯤ ꯈꯟꯕꯒꯤ ꯃꯍꯨꯠꯇ ꯏꯃꯨꯡ ꯑꯗꯨꯗ ꯆꯪꯂꯝꯗꯥꯏꯗ ꯌꯨꯝꯗꯨꯒꯤ ꯍꯥꯟꯅ ꯂꯩꯔꯝꯕ ꯂꯩꯔꯦꯝꯕꯤ ꯑꯗꯣ ꯅꯪꯒꯤ ꯅꯅꯦꯝꯄꯣꯛ ꯑꯗꯨꯅꯤ ꯑꯗꯨꯅ ꯑꯁꯨꯝꯅ ꯅꯊꯃꯣꯏꯗ ꯅꯤꯖꯒꯗꯕꯅꯤ ꯏꯃꯥꯅ ꯉꯁꯤ ꯃꯣꯃꯣꯟ ꯃꯤꯅꯣꯛ ꯇꯝꯖꯕ ꯐꯪꯂꯤꯕ ꯑꯁꯨꯝꯅ ꯅꯃꯧꯕꯨꯁꯨ ꯃꯣꯃꯣꯟ ꯅꯣꯛꯍꯟꯕꯤꯌꯨꯀꯣ ꯍꯥꯏꯅ ꯈꯨꯔꯨꯝꯖꯒꯗꯕꯅꯤ ꯏꯃꯥ ꯀꯩꯒꯤꯅꯣ ꯃꯃꯥꯗꯨ ꯈꯛ ꯅꯠꯇꯦ ꯀꯩꯅꯣ ꯂꯨꯍꯣꯡꯕ ꯅꯨꯃꯤꯠꯇ ꯅꯣꯛꯑꯝꯗꯣꯏꯗꯣ ꯀꯩꯅꯥꯗꯨꯁꯨ ꯅꯣꯛꯇꯣꯏꯗꯨꯗꯤ ꯍꯌꯦ ꯑꯉꯥꯎꯕꯤꯁꯤꯗꯤ ꯏꯃꯥꯅ ꯍꯥꯏꯔꯤꯁꯤꯒꯤ ꯅꯨꯡꯒꯤ ꯋꯥꯍꯟꯊꯣꯛ ꯂꯩꯔꯤ ꯃꯅꯦꯝꯄꯣꯛꯇꯨ ꯅꯣꯛꯂꯤꯕ ꯃꯤꯅꯣꯛꯇꯣ ꯃꯁꯥ ꯄꯤꯕ ꯐꯪꯖꯕꯒꯤ ꯃꯃꯧ ꯐꯪꯂꯕꯗ ꯅꯣꯛꯄ ꯃꯣꯃꯣꯟ ꯃꯤꯅꯣꯛ ꯅꯠꯇ꯭ꯔꯣ ꯑꯗꯨꯅ ꯃꯥꯒꯨꯝꯅ ꯄꯤꯕ ꯄꯣꯛꯆꯒꯦ ꯍꯥꯏꯔꯤꯕꯅꯤꯅꯦ ꯑꯣ ꯆꯨꯝꯃꯤ ꯆꯨꯝꯃꯤ ꯏꯃꯥ ꯐꯔꯦ ꯑꯗꯨꯗꯤ ꯏꯃꯥꯅ ꯍꯥꯏꯕꯗꯣ ꯀꯥꯎꯅꯨꯀꯣ ꯅꯣꯏ ꯂꯣꯏꯅ ꯏꯃꯥꯁꯨ ꯀꯔꯤ ꯀꯔꯤꯅꯣ ꯈꯔ ꯌꯦꯡꯁꯤꯜꯂꯨꯈꯤꯒꯦ ꯅꯣꯏ ꯋꯥꯔꯤ ꯁꯥꯟꯅꯍꯧꯈꯣ ꯑꯁꯨꯝꯅ ꯃꯣꯏꯁꯨ ꯍꯣꯏ ꯍꯥꯏꯗꯨꯅ ꯂꯩꯍꯧꯔꯝꯃꯤ ꯃꯇꯝꯗꯤ ꯑꯁꯨꯝ ꯍꯧꯖꯤꯟꯈꯤ ꯊꯧꯅꯥ ꯑꯃꯗꯤ ꯇꯝꯅꯥꯒꯤ ꯂꯨꯍꯣꯡꯕꯗꯨꯁꯨ ꯂꯥꯛꯂꯕꯗ ꯂꯣꯠꯇꯨꯅ ꯊꯝꯂꯝꯕ ꯋꯥꯔꯤꯁꯤꯡ ꯑꯗꯨꯁꯨ ꯃꯍꯩ ꯈꯪꯅꯔꯛꯇꯨꯅ ꯍꯧꯖꯤꯛꯇꯤ ꯃꯤꯄꯨꯝ ꯈꯨꯗꯤꯡꯗ ꯊꯧꯅꯥ ꯑꯁꯤ ꯔꯥꯖꯀꯨꯃꯥꯔꯅꯤ ꯈꯪꯂꯕꯗ ꯇꯝꯅꯥꯗꯤ ꯑꯁꯨꯝ ꯄꯥꯈꯠꯄ ꯍꯦꯟꯖꯤꯜꯂꯛꯂꯝꯃꯤ ꯑꯗꯨꯕꯨ ꯂꯣꯏꯈ꯭ꯔꯦ ꯂꯨꯍꯣꯡꯕꯗꯤ ꯇꯝꯅꯥ ꯑꯃꯗꯤ ꯊꯧꯅꯥ ꯂꯨꯍꯣꯡꯕ ꯂꯣꯏꯔꯗꯨꯅ ꯋꯥꯔꯤ ꯁꯥꯟꯅꯔꯝꯃꯤ ꯇꯝꯅꯥꯅ ꯍꯥꯏꯔꯛꯂꯝꯃꯤ ꯀꯩꯒꯤꯅꯣ ꯅꯍꯥꯟꯈꯩ ꯋꯥ ꯂꯣꯠꯂꯤꯗꯦ ꯍꯥꯟꯅꯗꯒꯤ ꯅꯪꯅ ꯑꯩ ꯀꯅꯥꯅꯣ ꯈꯪꯅ ꯂꯥꯛꯄꯗꯣ ꯑꯗꯨꯗ ꯅꯪꯅ ꯑꯩꯉꯣꯟꯗ ꯎꯠꯄ ꯅꯍꯣꯡ ꯅꯇꯧꯗꯣ ꯌꯥꯝ ꯅꯨꯡꯁꯤ ꯌꯥꯝꯅꯁꯨ ꯆꯝꯃꯤ ꯅꯪꯒꯤ ꯅꯇꯧꯗ ꯑꯍꯣꯡꯕ ꯑꯝꯇ ꯂꯩꯍꯟꯅꯤꯡꯗꯦ ꯀꯔꯤꯒꯨꯝꯕ ꯑꯩꯁꯦ ꯔꯥꯖꯀꯨꯃꯥꯔꯅ ꯍꯥꯏꯕ ꯈꯪꯂꯕꯗꯤ ꯅꯪꯒꯤ ꯅꯇꯧ ꯈꯔꯇꯪ ꯑꯣꯏꯔꯕꯁꯨ ꯑꯣꯟꯈꯤꯗ꯭ꯔꯥ ꯈꯟꯗꯨꯅ ꯂꯣꯠꯄꯅꯤ ꯑꯗꯣ ꯍꯧꯖꯤꯛꯇꯤ ꯈꯪꯂꯕ ꯅꯠꯇ꯭ꯔꯣ ꯅꯣꯛꯐꯦꯠꯇꯤ ꯇꯧꯖꯔꯤꯕꯅꯤ ꯊꯃꯣꯏꯗ ꯊꯧꯅꯥꯅ ꯑꯃꯨꯛ ꯐꯠ ꯍꯥꯏꯔꯛꯏ ꯏꯃꯥꯗꯣ ꯃꯊꯟꯇ ꯂꯩꯕꯗꯨ ꯅꯨꯡꯉꯥꯏꯇꯦ ꯃꯉꯥꯅꯤ ꯆꯥꯛꯀꯧꯕ ꯂꯣꯏꯔꯒ ꯏꯃꯥꯁꯨ ꯀꯣꯅꯨꯡꯁꯤ ꯂꯩꯅꯕ ꯂꯧꯔꯒꯦ ꯍꯥꯏꯅ ꯈꯜꯂꯤ ꯅꯪ ꯀꯔꯤ ꯍꯥꯏꯅꯤꯡꯒꯦ ꯏꯃꯥꯅ ꯌꯥꯔꯛꯑꯣꯏ ꯏꯃꯥꯗꯤ ꯃꯊꯟꯇ ꯂꯩꯔꯁꯨ ꯌꯥꯅꯤ ꯑꯗꯨꯝ ꯍꯥꯏꯔꯛꯀꯅꯤ
Yade, ay haigi mada, hare, tumnaba tawrasi. Asumna, mangani sa kaubudu loirabada, tauna, manebu lawba laklami, adubu thoiduna, yumadu thadokpa nungai tahaiduna, hanjin hairabasu yaraktri. Taunadu, yaraktrabada, konungi thabak subi amabu, yumaduda, thoinuga laiminanaba haidun thamlami. Matamgi matung ina, tauna amudi tamnagi, masanapa sayonbabu phangjarami. Sayonba, mamagi matawni mana lauribasi, karida hairuni, mamagi matawaduda mahakna, nupa mo oiribani, aduna, ngangnabaga ngamdre mangaw thibada, masaksu aduki matik phajarami. Konung adu lairamba, manaising adu, nupibu oiro nupabu oiro mahakna, sima mali haidaba amata yautri. Hangoy mali haiba, sagol mali haiba, usi mali haiba, matungsaba matanate, aduna, angangi asing mangangi haibaduni. Mangonda khar tathina tawa mising adubuna masak phajade, masakti haiduna, manakta samu phawa yaramde. Mana masakti masak phajade hairibadu, mabuk phatte, mangonda thina tawi hairibani. Adubu, matamni khangawdabana sayonbana, sahi tare surakpadagi hauna konungi chatnabi, niti niyom, sari sara khanghandaba yadabana, sintakpa kaya tanaduna tamhalakpana. Chahi tara nipan surukpadwaidagidi leibak kayadagi tawrakpa lansingda thaunagi leibakna maipakladuna lam kayagi mapu oiraklami. Sayonbana chahi tara nipan surubaduda tamnaga thaunagagi masanapi sinthabusu amuk phangjarami. Sayonbaga sinthanuga chahi edu yamna khenabana sinthanubu yamluna tawjarami. Masi manaw animak pakhang leisa mapung pharaduna mayum makai panarami. Sinthanuda sayonbana leibak ahum awunput oina hapirami asum tawna makoy nungayay pana awan apa leitana laikirami.